ꯅꯥꯎꯔꯦꯝ ꯕꯤꯔꯍꯔꯤ ꯀꯣꯂꯦꯖꯀꯤ ꯄ꯭ꯔꯤꯟꯁꯤꯄꯥꯜ ꯏꯟꯆꯥꯔꯖ ꯑꯦꯟ ꯁꯤꯇꯜꯖꯤꯠ MSc physics pass ꯇꯧꯒꯗꯕ ꯆꯍꯤ ꯑꯃ ꯋꯥꯠꯂꯤꯉꯩꯗ ꯑꯄꯣꯏꯟꯠꯃꯦꯟꯠ ꯄꯥꯏꯔꯝꯂꯦ꯫ ꯑꯦꯀꯥꯁꯤꯅꯤ꯫ ꯅꯥꯎꯔꯦꯝ ꯕꯤꯔꯍꯔꯤ ꯀꯣꯂꯦꯖꯀꯤ ꯁꯁꯄꯦꯟꯗ ꯂꯩꯔꯤꯕ ꯍꯥꯟꯅꯒꯤ ꯄ꯭ꯔꯤꯟꯁꯤꯄꯥꯜ ꯀꯨꯃꯥꯔꯤ ꯗꯥꯛꯇꯔ ꯉꯥꯉꯣꯝ ꯑꯦꯀꯥꯁꯤꯅꯤ ꯗꯦꯕꯤꯅ ꯍꯥꯏꯈ꯭ꯔꯦ, ꯃꯍꯥꯛꯄꯨ ꯄ꯭ꯔꯤꯟꯁꯤꯄꯥꯜꯗꯒꯤ ꯁꯁꯄꯦꯟ ꯊꯝꯂꯒ ꯄ꯭ꯔꯤꯟꯁꯤꯄꯥꯜ ꯏꯟꯆꯥꯔꯖ ꯍꯥꯞꯂꯤꯕ ꯐꯤꯖꯤꯛꯁꯀꯤ ꯍꯦꯗ ꯑꯣꯐ ꯗꯤꯄꯥꯔꯠꯃꯦꯟꯠ ꯑꯦꯟ ꯁꯤꯇꯜꯖꯤꯠ 1996ꯀꯤ ꯗꯤꯁꯦꯝꯕꯔ 16ꯗ ꯀꯣꯂꯦꯖ ꯑꯁꯤꯗ ꯆꯪꯂꯛꯈꯤꯕꯅꯤ꯫ ꯃꯍꯥꯛ ꯆꯪꯂꯛꯈꯤꯕ ꯑꯗꯨꯒꯤ ꯄꯣꯁꯠ ꯑꯦꯗꯚꯔꯇꯤꯁꯃꯦꯟꯠ ꯂꯩꯇꯦ꯫ ꯃꯍꯥꯛꯀꯤ MSc ꯐꯤꯖꯤꯛꯁꯅ 1997ꯗ ꯄꯥꯁ ꯇꯧꯈꯤꯕꯅꯤ꯫ ꯄꯥꯁ ꯇꯧꯒꯗꯕ ꯆꯍꯤ ꯑꯃ ꯋꯥꯠꯂꯤꯉꯩꯗ ꯁꯦꯅꯤꯌꯔꯤꯇꯤ ꯑꯣꯏꯅꯤꯡꯕꯗꯒꯤ ꯑꯦꯄꯣꯏꯟꯠꯃꯦꯟꯠ ꯄꯥꯏꯔꯝꯂꯦ꯫ ꯋꯥꯐꯝ ꯑꯁꯤꯡ ꯑꯁꯤ ꯅꯨꯡꯊꯤꯜ ꯂꯂꯥꯝꯕꯨꯡ ꯃꯈꯣꯡ ꯇꯈꯦꯜꯂꯝꯕꯝ ꯂꯩꯀꯥꯏꯗ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯃꯍꯥꯛꯀꯤ ꯑꯦꯄꯣꯏꯟꯠꯃꯦꯟꯠ ꯑꯣꯔꯗꯔ ꯃꯄꯨꯟꯁꯤꯒꯤ ꯆꯠꯅꯕ ꯌꯥꯔꯣꯏ꯫ ꯃꯅꯤꯄꯨꯔ ꯑꯦꯗꯨꯀꯦꯁꯟ ꯀꯣꯗ ꯔꯨꯜ 27D section 4 chapter 11ꯅ ꯍꯥꯏꯔꯤꯕꯗꯤ ꯀꯦꯌꯔꯇꯦꯀꯔ ꯆꯦꯌꯔꯃꯦꯟ ꯀꯣꯂꯦꯖꯀꯤ ꯑꯦꯄꯣꯏꯟꯠꯃꯦꯟꯠ ꯑꯣꯊꯣꯔꯤꯇꯤ ꯅꯠꯇꯦ꯫ ꯃꯍꯥꯛꯅ ꯄ꯭ꯔꯤꯟꯁꯤꯄꯥꯜ ꯁꯁꯄꯦꯟ ꯇꯧꯕ ꯑꯃꯗꯤ ꯐꯤꯖꯤꯛꯁ ꯗꯤꯄꯥꯔꯠꯃꯦꯟꯠꯀꯤ ꯍꯦꯗ ꯑꯦꯟ ꯁꯤꯇꯜꯖꯤꯠ ꯁꯤꯡꯍꯕꯨ ꯏꯟꯇꯔꯤꯝ ꯄ꯭ꯔꯤꯟꯁꯤꯄꯥꯜ ꯏꯟꯆꯥꯔꯖ ꯑꯣꯏꯅ ꯍꯥꯞꯈꯤꯕ ꯗꯤꯁꯦꯝꯕꯔ 8ꯀꯤ ꯑꯣꯔꯗꯔ ꯆꯠꯅꯕ ꯌꯥꯔꯣꯏ꯫ ꯀꯦꯌꯔꯇꯦꯀꯔ ꯒꯕꯔꯅꯤꯡ ꯕꯣꯗꯤꯒꯤ ꯃꯄꯨꯟꯁꯤ ꯆꯍꯤꯁꯤꯒꯤ ꯅꯕꯦꯝꯕꯔ 29 ꯐꯥꯎꯕꯗꯅꯤ꯫ ꯃꯍꯥꯛꯄꯨ ꯁꯁꯄꯦꯟ ꯑꯣꯔꯗꯔ ꯄꯤꯈꯤꯕ ꯇꯥꯡ 2ꯗꯅꯤ꯫ ꯀꯦꯌꯔꯇꯦꯀꯔ ꯆꯦꯌꯔꯃꯦꯟꯒꯤ ꯑꯣꯔꯗꯔ ꯆꯠꯅꯕ ꯌꯥꯔꯣꯏ꯫ ꯃꯔꯝ ꯑꯗꯨꯅ ꯃꯔꯤ ꯂꯩꯅꯕ ꯑꯣꯊꯣꯔꯤꯇꯤꯅ ꯑꯩꯍꯥꯛꯀꯤ ꯁꯁꯄꯦꯟ ꯑꯣꯔꯗꯔ ꯀꯛꯄꯤꯗꯨꯅ ꯀꯣꯂꯦꯖ ꯑꯁꯤ ꯏꯪ ꯇꯞꯄ ꯑꯣꯏꯍꯟꯅꯕ ꯑꯃꯗꯤ ꯗꯤꯄꯨꯇꯤ ꯁꯦꯀ꯭ꯔꯦꯇꯔꯤ, ꯍꯥꯏꯕꯗꯤ ꯍꯥꯌꯔ ꯑꯦꯟꯗ ꯇꯦꯛꯅꯤꯀꯦꯜ ꯑꯦꯗꯨꯀꯦꯁꯟꯅ ꯑꯔꯥꯟꯕ ꯑꯦꯄꯣꯏꯟꯠꯃꯦꯟꯠ ꯄꯥꯏꯕ ꯑꯣꯖꯥꯗ ꯑꯄ꯭ꯔꯨꯚ ꯄꯤꯔꯤꯕ ꯍꯟꯗꯣꯛꯄꯤꯌꯨ ꯍꯥꯏꯈꯤ꯫ ꯑꯗꯨꯒ ꯑꯇꯣꯞꯄ ꯄꯥꯎ ꯑꯃꯅ, ꯀꯣꯚꯤꯗ-19ꯅ ꯁꯤꯕ ꯃꯤꯒꯤ ꯃꯁꯤꯡ ꯍꯦꯟꯒꯠꯂꯛꯂꯤꯕ ꯑꯁꯤ ꯌꯥꯝꯅ ꯊꯦꯡꯅ ꯗꯥꯏꯒꯅꯣꯁ ꯇꯧꯕ ꯑꯃꯗꯤ ꯀ꯭ꯔꯣꯅꯤꯛ ꯑꯣꯏꯕ ꯂꯥꯏꯅꯥꯁꯤꯡ ꯅꯤꯡꯊꯤꯅ ꯂꯥꯌꯦꯡꯕꯤꯗꯕꯗꯒꯤꯅꯤ꯫ ꯗꯣꯛꯇꯔ꯫ ꯉꯔꯥꯡ ꯄꯨꯡ 24 ꯐꯥꯎꯕꯒꯤ ꯃꯅꯨꯡꯗ ꯃꯅꯤꯄꯨꯔꯗ ꯀꯣꯚꯤꯗ-19ꯅ ꯃꯔꯝ ꯑꯣꯏꯗꯨꯅ ꯁꯤꯈꯤꯕ ꯃꯤꯒꯤ ꯃꯁꯤꯡ 331 ꯁꯨꯈ꯭ꯔꯦ꯫ ꯂꯥꯏꯆꯠ ꯑꯁꯤꯅ ꯃꯔꯝ ꯑꯣꯏꯗꯨꯅ ꯃꯅꯤꯄꯨꯔꯗ ꯃꯤ ꯁꯤꯕꯒꯤ ꯃꯁꯤꯡ ꯅꯣꯡꯃ ꯅꯣꯡꯃꯒꯤ ꯍꯦꯟꯒꯠꯂꯛꯄꯒꯤ ꯃꯔꯝꯗꯤ ꯃꯇꯝ ꯆꯥꯅ ꯀꯣꯚꯤꯗ-19 ꯇꯦꯁ ꯇꯧꯔꯒ ꯄꯣꯖꯤꯇꯤꯚ ꯑꯣꯏꯔꯦ ꯅꯠꯇ꯭ꯔꯒ ꯅꯦꯒꯦꯇꯤꯚ ꯑꯣꯏꯔꯦ ꯍꯥꯏꯕꯗꯨ ꯈꯪꯂꯒ ꯂꯥꯌꯦꯡꯕꯒꯤ ꯊꯕꯛ ꯆꯠꯊꯍꯧꯗꯕ, ꯂꯣꯏꯅꯅ ꯀꯣꯚꯤꯗ-19ꯅ ꯄꯣꯖꯤꯇꯤꯚ ꯑꯣꯏꯔꯕ ꯃꯤꯑꯣꯏ ꯑꯗꯨꯗ ꯍꯥꯟꯅ ꯀ꯭ꯔꯣꯅꯤꯛ ꯑꯣꯏꯔꯕ ꯂꯥꯏꯅꯥ ꯀꯌꯥ ꯂꯩꯔꯤꯕ ꯑꯗꯨ ꯃꯔꯤ ꯂꯩꯅꯕ ꯁ꯭ꯄꯦꯁꯤꯌꯦꯂꯤꯁ ꯗꯣꯛꯇꯔꯁꯤꯡ ꯌꯥꯎꯅ ꯆꯦꯛꯁꯤꯟꯅ ꯂꯥꯌꯦꯡꯕꯒꯤ ꯊꯕꯛ ꯆꯠꯊꯗꯕꯗꯒꯤ ꯁꯤꯕꯅꯤ ꯍꯥꯏꯅ ꯄꯥꯎꯆꯦ ꯑꯁꯤꯒ ꯂꯝꯗꯝꯁꯤꯗ ꯂꯩꯕ ꯃꯃꯤꯡ ꯆꯠꯂꯕ ꯃꯦꯗꯤꯁꯤꯟ ꯗꯣꯛꯇꯔ ꯑꯃꯒ ꯋꯥꯔꯤ ꯁꯥꯟꯅꯕꯗ ꯐꯣꯡꯗꯣꯔꯛꯈꯤ꯫ ꯗꯣꯛꯇꯔ ꯑꯁꯤꯅ ꯃꯈꯥ ꯇꯥꯅ ꯐꯣꯡꯗꯣꯔꯛꯄꯒꯤ ꯃꯇꯨꯡ ꯏꯟꯅꯗꯤ, ꯀꯣꯚꯤꯗ-19ꯅ ꯄꯣꯖꯤꯇꯤꯚ ꯑꯣꯏꯔꯛꯄ ꯌꯥꯕꯒꯤ ꯁꯤꯝꯇꯣꯝ ꯐꯪꯂꯕ ꯐꯥꯎꯕ ꯃꯤꯑꯣꯏ ꯀꯌꯥꯅ ꯂꯣꯠꯁꯤꯟꯗꯨꯅ ꯊꯝꯃꯤ꯫ ꯂꯥꯏꯍꯧ ꯍꯧꯔꯛꯄ ꯃꯇꯝꯗ ꯐꯥꯔꯃꯥꯁꯤꯗꯒꯤ ꯍꯤꯗꯥꯛ ꯈꯔ ꯂꯩꯔꯒ ꯆꯥꯔꯒ ꯂꯥꯌꯦꯡꯕꯒꯤ ꯊꯕꯛ ꯆꯠꯊꯩ꯫ ꯀꯔꯤꯒꯨꯝꯕ ꯇꯦꯁ ꯇꯧꯔꯨꯕ ꯃꯇꯝꯗ ꯀꯣꯚꯤꯗ-19 ꯄꯣꯖꯤꯇꯤꯚ ꯑꯣꯏꯔꯝꯂꯕꯗꯤ ꯅꯨꯃꯤꯠ 14ꯅꯤꯔꯣꯝ ꯀꯣꯚꯤꯗ ꯀꯦꯌꯔ ꯁꯦꯟꯇꯔꯗ ꯂꯩꯒꯅꯤ꯫ ꯍꯥꯏꯔꯤꯕ ꯃꯇꯝ ꯑꯗꯨꯗ ꯏꯃꯨꯡ ꯃꯅꯨꯡꯒꯤ ꯃꯤꯑꯣꯏꯁꯤꯡꯅ ꯋꯥꯒꯗꯕ ꯑꯃꯗꯤ ꯁꯦꯜ ꯊꯨꯝꯒꯤ ꯑꯋꯥꯕ ꯀꯌꯥ ꯃꯥꯌꯣꯛꯅꯒꯗꯕ ꯀꯌꯥ ꯑꯗꯨ ꯀꯥ ꯍꯦꯟꯅ ꯋꯥꯈꯜ ꯈꯟꯖꯤꯟꯈꯤꯗꯨꯅ ꯃꯇꯝ ꯆꯥꯅ ꯇꯦꯁ ꯇꯧꯊꯣꯛꯇꯕꯒꯤ ꯍꯩꯅꯕꯤ ꯂꯩ꯫ ꯂꯥꯏꯆꯠ ꯑꯁꯤꯅ ꯍꯦꯟꯖꯤꯜꯂꯛꯂꯕ ꯃꯇꯝꯗ ꯇꯦꯁ ꯇꯧꯕꯗꯒꯤ ꯄꯣꯖꯤꯇꯤꯚ ꯑꯣꯏꯔꯝꯕꯗꯒꯤ ꯌꯥꯝꯅ ꯊꯦꯡꯅ ꯂꯥꯌꯦꯡꯕꯒꯤ ꯊꯕꯛ ꯆꯠꯊꯕꯗꯒꯤ ꯁꯤꯕꯒꯤ ꯃꯔꯝ ꯑꯃꯁꯨ ꯑꯣꯏ꯫ ꯗꯥꯛꯇꯔ ꯑꯁꯤꯅ ꯍꯥꯏ, ꯌꯥꯝꯅ ꯂꯨꯔꯤꯕꯗꯤ ꯀꯣꯚꯤꯗ-19 ꯄꯣꯖꯤꯇꯤꯚ ꯑꯣꯏꯔꯕ ꯃꯤꯑꯣꯏ ꯑꯌꯥꯝꯕꯅ ꯍꯥꯟꯅ BP, diabetes, hypertension, kidney, HIVꯅꯆꯤꯡꯕ ꯀ꯭ꯔꯣꯅꯤꯛ ꯑꯣꯏꯔꯕ ꯂꯥꯏꯅꯥ ꯀꯌꯥ ꯅꯥꯕꯅ ꯑꯌꯥꯝꯕ ꯑꯣꯏꯒꯜꯂꯤ꯫ ꯃꯤꯑꯣꯏꯁꯤꯡ ꯑꯁꯤ ꯀꯣꯚꯤꯗ ꯀꯦꯌꯔ ꯁꯦꯟꯇꯔꯗ ꯊꯝꯗꯨꯅ ꯂꯥꯌꯦꯡꯕ ꯃꯇꯝꯗ ꯃꯦꯗꯤꯀꯦꯜ ꯑꯣꯐꯤꯁꯥꯔ ꯈꯔꯅ ꯂꯥꯌꯦꯡꯕꯒꯤ ꯊꯕꯛ ꯆꯠꯊꯩ꯫ ꯃꯈꯣꯏꯗ ꯀ꯭ꯔꯣꯅꯤꯛ ꯗꯤꯖꯤꯖ ꯀꯌꯥꯅ ꯅꯥꯔꯦ ꯍꯥꯏꯕ ꯈꯪꯅ ꯈꯪꯅ ꯂꯥꯏꯅꯥ ꯑꯗꯨꯕꯨ ꯂꯥꯌꯦꯡꯒꯗꯕ ꯁ꯭ꯄꯦꯁꯤꯌꯦꯂꯤꯁ ꯗꯣꯛꯇꯔꯁꯤꯡ ꯀꯧꯗꯨꯅ ꯂꯥꯌꯦꯡꯕꯒꯤ ꯊꯕꯛ ꯆꯠꯊꯗꯦ꯫ ꯀꯣꯚꯤꯗ-19ꯅ ꯅꯥꯕ ꯃꯤꯑꯣꯏꯁꯤꯡꯗ ꯀ꯭ꯔꯣꯅꯤꯛ ꯗꯤꯖꯤꯖꯅ ꯅꯥꯕ ꯌꯥꯎꯔꯦ ꯍꯥꯏꯕ ꯈꯪꯂꯕꯗꯤ ꯃꯔꯤ ꯂꯩꯅꯕ ꯁ꯭ꯄꯦꯁꯤꯌꯦꯂꯤꯁ ꯗꯣꯛꯇꯔꯁꯤꯡ ꯀꯧꯗꯨꯅ ꯂꯥꯌꯦꯡꯕꯒꯤ ꯊꯕꯛ ꯆꯠꯊꯒꯗꯕꯅꯤ꯫ ꯌꯥꯝꯗ꯭ꯔꯕꯗ ꯅꯣꯡꯃꯗ ꯑꯅꯤꯔꯛ ꯑꯍꯨꯝꯔꯛꯇꯒꯤ ꯇꯥꯗꯅ ꯔꯥꯎꯟ ꯆꯠꯇꯨꯅ ꯑꯅꯥꯕꯁꯤꯡ ꯑꯗꯨ ꯆꯦꯛꯁꯤꯟꯅ ꯌꯦꯡꯕꯤꯒꯗꯕꯅꯤ꯫ ꯑꯗꯨꯕꯨ ꯃꯅꯤꯄꯨꯔꯗꯗꯤ ꯃꯁꯤ ꯇꯧꯗꯕꯅ ꯑꯌꯥꯝꯕ ꯑꯣꯏ꯫ ꯃꯊꯧ ꯇꯥꯕ ꯂꯥꯌꯦꯡꯐꯝ ꯊꯣꯛꯄꯁꯤꯡ ꯑꯗꯨ ꯌꯦꯡꯕꯤꯗꯕꯗꯒꯤ ꯀꯣꯚꯤꯗ-19ꯅ ꯌꯥꯝꯅ ꯊꯨꯅ ꯑꯦꯇꯦꯛ ꯇꯧꯗꯨꯅ ꯁꯤꯕꯒꯤ ꯃꯔꯝꯁꯨ ꯑꯣꯏ꯫ ꯃꯁꯤꯒꯤ ꯃꯊꯛꯇ ꯀꯣꯚꯤꯗ-19ꯅ ꯅꯥꯔꯕ ꯃꯤꯑꯣꯏꯁꯤꯡ ꯑꯗꯨꯒꯤ ꯂꯥꯌꯦꯡꯕꯗ ꯌꯥꯝꯅ ꯃꯊꯧ ꯇꯥꯕ ꯑꯣꯛꯁꯤꯖꯦꯟ, ꯚꯦꯟꯇꯤꯂꯦꯇꯔ ꯑꯃꯗꯤ ꯃꯊꯧ ꯇꯥꯕ ꯈꯨꯠꯁꯨ ꯈꯨꯠꯂꯥꯏꯁꯤꯡ ꯋꯥꯠꯄꯗꯒꯤꯁꯨ ꯑꯅꯥꯕ ꯀꯌꯥ ꯂꯩꯇꯕꯒꯤ ꯃꯔꯝ ꯑꯣꯏꯒꯅꯤ ꯍꯥꯏꯈꯤ꯫ ꯂꯥꯏꯅꯥ ꯑꯁꯤꯅ ꯁꯤꯕ ꯃꯤꯑꯣꯏ ꯃꯁꯤꯡ ꯍꯟꯊꯅꯕꯒꯤꯗꯃꯛꯇ ꯂꯧꯈꯠꯀꯗꯕ ꯈꯣꯡꯊꯥꯡ ꯑꯁꯤ ꯄꯥꯛ ꯁꯟꯅ ꯃꯤꯑꯣꯏ ꯈꯨꯗꯤꯡꯃꯛ ꯀꯣꯚꯤꯗ-19 ꯇꯦꯁ ꯇꯧꯊꯣꯛꯄ, ꯁꯔꯀꯥꯔꯅ ꯂꯦꯝꯅ ꯇꯦꯁ ꯇꯧꯕꯒꯤ ꯊꯕꯛ ꯑꯁꯤ ꯆꯠꯊꯕꯤꯒꯗꯕꯅꯤ꯫ ꯃꯅꯤꯄꯨꯔꯗ ꯂꯥꯏꯔꯕꯒꯤ ꯄꯟꯈꯩ ꯃꯈꯥꯗ ꯂꯩꯕ ꯃꯤꯅ ꯃꯁꯤꯡ ꯌꯥꯝꯕꯅ ꯄ꯭ꯔꯥꯏꯚꯦꯠ ꯍꯣꯁꯄꯤꯇꯥꯜꯗ ꯆꯠꯇꯨꯅ ꯂꯨꯄꯥ 2,800 ꯄꯨꯊꯣꯛꯇꯨꯅ ꯀꯣꯚꯤꯗ-19 ꯇꯦꯁ ꯇꯧꯕ ꯉꯝꯅꯗꯦ꯫ ꯏꯃꯨꯡ ꯑꯃꯗ ꯃꯤꯑꯣꯏ ꯃꯉꯥ ꯇꯦꯁ ꯇꯧꯕ ꯇꯥꯔꯕꯗꯤ ꯄꯩꯁꯥ ꯌꯥꯝꯅ ꯆꯠꯂꯤ꯫ ꯃꯗꯨꯅ ꯄꯩꯁꯥ ꯂꯩꯇꯕꯗꯒꯤ ꯇꯦꯁ ꯇꯧꯗꯅ ꯂꯩꯕꯗꯒꯤ ꯂꯥꯏꯆꯠ ꯑꯁꯤꯅ ꯄꯣꯖꯤꯇꯤꯚ ꯑꯣꯏꯔꯛꯇꯨꯅ ꯃꯇꯝ ꯆꯥꯅ ꯂꯥꯌꯦꯡꯕ ꯉꯝꯗꯕꯗꯒꯤ ꯁꯤꯕꯒꯤ ꯃꯔꯝ ꯑꯃꯁꯨ ꯑꯣꯏ꯫ ꯃꯗꯨꯅ ꯍꯦꯛ ꯌꯥꯔꯤꯕ ꯃꯈꯩ ꯃꯅꯤꯄꯨꯔ ꯁꯔꯀꯥꯔꯅ ꯂꯦꯝꯅ ꯀꯣꯚꯤꯗ ꯇꯦꯁ ꯇꯧꯕꯒꯤ ꯊꯕꯛ ꯑꯁꯤ ꯆꯠꯊꯗꯨꯅ ꯄꯣꯖꯤꯇꯤꯚ ꯑꯣꯏꯔꯕ ꯃꯤꯑꯣꯏꯁꯤꯡ ꯑꯗꯨ ꯃꯇꯝ ꯆꯥꯅ ꯂꯥꯌꯦꯡꯕꯒꯤ ꯊꯕꯛ ꯆꯠꯊꯔꯕꯗꯤ ꯂꯥꯏꯆꯠ ꯑꯁꯤꯅ ꯁꯤꯕ ꯃꯤꯒꯤ ꯃꯁꯤꯡ ꯅꯣꯡꯃ ꯅꯣꯡꯃꯒꯤ ꯍꯟꯊꯔꯛꯀꯅꯤ ꯍꯥꯏꯈꯤ꯫ ꯑꯃꯔꯣꯝꯗ ꯀꯣꯚꯤꯗ-19 ꯂꯥꯌꯦꯡꯕꯒꯤ ꯊꯕꯛꯇ ꯃꯥꯡꯖꯤꯜ ꯊꯥꯅ ꯆꯪꯁꯤꯜꯂꯤꯕ ꯗꯣꯛꯇꯔ, ꯅꯔꯁ ꯑꯃꯗꯤ ꯍꯦꯜꯊ ꯀꯦꯌꯔ ꯋꯥꯔꯀꯔꯁꯤꯡꯅ ꯂꯥꯌꯦꯡꯕꯗ ꯆꯪꯒꯗꯕ ꯃꯆꯥꯛ ꯃꯊꯨꯝꯁꯤꯡ ꯃꯄꯨꯡ ꯐꯥꯅ ꯐꯪꯗꯕꯒꯤ ꯑꯋꯥꯕ ꯃꯥꯌꯣꯛꯅꯩ꯫ ꯈꯨꯗꯝ ꯑꯣꯏꯅ, PPE ꯐꯥꯎꯕ ꯃꯔꯥꯡ ꯀꯥꯏꯅ ꯐꯪꯗꯕꯗꯒꯤ PPE ꯁꯦꯠꯇꯅ ꯑꯅꯥ ꯂꯥꯌꯦꯡꯕꯒꯤ ꯊꯕꯛ ꯆꯠꯊꯕꯗꯒꯤ ꯗꯣꯛꯇꯔ, ꯅꯔꯁ ꯀꯌꯥ ꯄꯣꯖꯤꯇꯤꯚ ꯑꯣꯏꯔꯛꯇꯨꯅ ꯃꯤꯁꯤ ꯃꯤꯅꯥ ꯌꯥꯎꯕꯒꯤ ꯃꯔꯝ ꯑꯣꯏ꯫ ꯃꯗꯨꯅ ꯁꯔꯀꯥꯔꯅ ꯀꯣꯚꯤꯗ-19 ꯂꯥꯌꯦꯡꯕꯗ ꯑꯆꯧꯕ ꯊꯧꯗꯥꯡ ꯂꯧꯔꯤꯕ ꯗꯥꯛꯇꯔ ꯑꯃꯁꯨꯡ ꯅꯔꯁꯁꯤꯡꯅ ꯂꯥꯌꯦꯡꯕꯗ ꯆꯪꯒꯗꯕ ꯃꯆꯥꯛ ꯃꯊꯨꯝ ꯑꯃꯠꯇ ꯋꯥꯠꯍꯜꯂꯣꯏꯗꯕꯅꯤ꯫ ꯂꯣꯏꯅꯅ ꯗꯥꯛꯇꯔ ꯅꯔꯁꯁꯤꯡꯒꯤꯗꯃꯛꯇ ꯁꯔꯀꯥꯔ ꯂꯩꯔꯤ ꯍꯥꯏꯕꯗꯨ ꯊꯕꯛꯅ ꯆꯞ ꯆꯥꯅ ꯎꯠꯄꯤꯒꯗꯕꯅꯤ꯫ ꯗꯥꯛꯇꯔ ꯑꯁꯤꯅ ꯐꯣꯡꯗꯣꯛꯈꯤꯕꯗ, ꯀꯣꯚꯤꯗ-19 ꯂꯥꯏꯆꯠ ꯑꯁꯤ ꯉꯁꯤꯗꯤ ꯑꯦꯌꯔꯕꯣꯔꯟ ꯗꯤꯖꯤꯖ ꯑꯣꯏꯕꯒ ꯆꯞ ꯃꯥꯟꯅꯔꯕꯅꯤ꯫ ꯃꯗꯨꯅ ꯑꯗꯨꯛꯀꯤ ꯃꯇꯤꯛ ꯆꯦꯛꯁꯤꯟ ꯊꯧꯔꯥꯡꯒꯤ ꯊꯕꯛ ꯂꯧꯈꯠꯄ ꯇꯥꯏ꯫ ꯂꯥꯏꯆꯠ ꯑꯁꯤꯒꯤ ꯂꯥꯌꯦꯡꯕꯒꯤ ꯂꯝꯗ ꯄ꯭ꯔꯥꯏꯚꯦꯠ ꯍꯣꯁꯄꯤꯇꯥꯜꯁꯤꯡꯒꯤ ꯃꯔꯛꯇ ꯁꯤꯖꯥ ꯑꯃꯗꯤ ꯔꯥꯖ ꯃꯦꯗꯤꯁꯤꯇꯤ ꯈꯛꯇꯗ ꯀꯣꯚꯤꯗ ꯀꯦꯌꯔ ꯁꯦꯟꯇꯔ ꯍꯥꯡꯗꯣꯛꯇꯨꯅ ꯂꯩ꯫ ꯑꯇꯣꯞꯄ ꯄ꯭ꯔꯥꯏꯚꯦꯠ ꯍꯣꯁꯄꯤꯇꯥꯜꯁꯤꯡꯗꯁꯨ ꯀꯣꯚꯤꯗ ꯀꯦꯌꯔ ꯁꯦꯟꯇꯔ ꯍꯥꯡꯗꯣꯛꯇꯨꯅ ꯂꯥꯌꯦꯡꯕꯒꯤ ꯈꯨꯗꯣꯡꯆꯥꯕ ꯐꯪꯍꯟꯅꯕ ꯍꯣꯠꯅꯍꯟꯅꯤꯡꯏ꯫ ꯂꯣꯏꯅꯅ ꯃꯅꯤꯄꯨꯔ ꯁꯔꯀꯥꯔꯅ ꯇꯣꯉꯥꯟꯕ ꯃꯄꯨꯡ ꯐꯥꯕ ꯀꯣꯚꯤꯗ ꯍꯣꯁꯄꯤꯇꯥꯜ ꯑꯃ ꯁꯦꯝꯒꯠꯇꯨꯅ ꯂꯥꯌꯦꯡꯕꯒꯤ ꯊꯕꯛ ꯆꯠꯊꯕ ꯉꯝꯂꯕꯗꯤ ꯀꯣꯚꯤꯗ-19ꯅ ꯁꯤꯕ ꯃꯤꯒꯤ ꯃꯁꯤꯡ ꯍꯟꯊꯔꯛꯀꯅꯤ ꯍꯥꯏꯈꯤ꯫ ꯑꯗꯨꯒ ꯑꯇꯣꯞꯄ ꯄꯥꯎ ꯑꯃꯅ, IRB ꯔꯥꯏꯐꯜꯃꯦꯟꯒꯤ ꯔꯤꯀ꯭ꯔꯨꯠꯃꯦꯟꯗ ꯏꯟꯇꯔꯚ꯭ꯌꯨ ꯌꯥꯎꯍꯜꯂꯣꯏ ꯍꯥꯏꯕꯒꯤ ꯃꯇꯥꯡꯗ RTI ꯊꯥꯈ꯭ꯔꯦ꯫ ꯁꯦꯟꯇ꯭ꯔꯦꯜ ꯒꯣꯚꯔꯟꯃꯦꯟꯠꯅ ꯃꯅꯤꯄꯨꯔꯗ ꯍꯧꯖꯤꯛ ꯂꯧꯒꯗꯧꯔꯤꯕ ꯏꯟꯗꯤꯌꯟ ꯔꯤꯖꯔꯚ ꯕꯇꯥꯂꯤꯌꯟ, IRB ꯔꯥꯏꯐꯜꯃꯦꯟꯒꯤ ꯔꯤꯀ꯭ꯔꯨꯠꯃꯦꯟꯠ ꯑꯁꯤꯗ ꯏꯟꯇꯔꯚ꯭ꯌꯨꯒꯤ ꯁꯔꯨꯛ ꯌꯥꯎꯍꯟꯗꯅꯕ ꯏꯟꯁꯇ꯭ꯔꯛꯁꯟ ꯄꯤꯔꯛꯄ ꯌꯥꯕ꯭ꯔꯥ ꯍꯥꯏꯕꯒꯤ ꯃꯇꯥꯡꯗ ꯉꯔꯥꯡ ꯃꯤꯑꯣꯏ ꯑꯃꯅ ꯑꯣꯟꯂꯥꯏꯟꯒꯤ ꯈꯨꯠꯊꯥꯡꯗ RTI ꯊꯥꯈ꯭ꯔꯦ꯫ ꯑꯣꯟꯂꯥꯏꯟꯒꯤ ꯈꯨꯠꯊꯥꯡꯗ RTI ꯊꯥꯈꯤꯕ ꯃꯤꯑꯣꯏ ꯑꯁꯤꯒꯤ ꯃꯃꯤꯡ ꯕꯨꯌꯥꯃꯌꯨꯝ ꯂꯤꯌꯥꯀꯠ ꯑꯂꯤ ꯀꯧꯏ꯫ RTI ꯑꯁꯤꯒꯤ ꯏꯟꯇꯔ ꯔꯦꯖꯤꯁꯇ꯭ꯔꯦꯁꯟ ꯅꯝꯕꯔꯅ CADMT/R/E/20/00659ꯅꯤ꯫ ꯄꯕ꯭ꯂꯤꯛ ꯑꯣꯊꯣꯔꯤꯇꯤꯅ ꯁꯦꯟꯇ꯭ꯔꯦꯜ ꯑꯦꯗꯃꯤꯅꯤꯁꯇ꯭ꯔꯦꯇꯤꯚ ꯇ꯭ꯔꯤꯕ꯭ꯌꯨꯅꯦꯜꯅꯤ꯫ ꯑꯗꯨꯒ ꯑꯇꯣꯞꯄ ꯄꯥꯎ ꯑꯃꯅ, ꯂꯧꯃꯤꯁꯤꯡꯅ ꯗꯤꯁꯦꯝꯕꯔ 14ꯗ ꯑꯅꯧꯕ ꯑꯦꯒ꯭ꯔꯤꯀꯜꯆꯔ ꯂꯣꯒꯤ ꯃꯥꯌꯣꯛꯇ ꯍꯪꯒꯔ ꯁ꯭ꯇ꯭ꯔꯥꯏꯛ ꯆꯠꯊꯒꯗꯧꯔꯤ꯫ ꯍꯟꯗꯛꯇ ꯂꯩꯕꯥꯛ ꯑꯁꯤꯗ ꯐꯥꯔꯝ ꯂꯣ ꯑꯍꯨꯝ ꯆꯠꯅꯍꯟꯅꯕ ꯄꯥꯔꯂꯥꯃꯦꯟꯠꯅ ꯄꯥꯁ ꯇꯧꯈꯤꯕ ꯑꯗꯨꯒꯤ ꯃꯥꯌꯣꯛꯇ ꯂꯧꯃꯤꯁꯤꯡꯅ ꯆꯪꯁꯤꯜꯂꯛꯄ ꯈꯣꯡꯖꯪ ꯑꯗꯨꯒꯤ ꯃꯅꯨꯡ ꯆꯟꯅ ꯗꯤꯁꯦꯝꯕꯔ 14ꯗ ꯑꯅꯧꯕ ꯑꯦꯒ꯭ꯔꯤꯀꯜꯆꯔ ꯂꯣꯒꯤ ꯃꯥꯌꯣꯛꯇ ꯍꯪꯒꯔ ꯁ꯭ꯇ꯭ꯔꯥꯏꯛ ꯆꯪꯁꯤꯟꯒꯗꯧꯔꯤ꯫ ꯋꯥꯐꯝ ꯑꯁꯤ ꯁꯤꯡꯍꯨ ꯕꯣꯔꯗꯔꯗ ꯄꯥꯎꯃꯤꯁꯤꯡꯒ ꯎꯅꯕꯗ ꯐꯥꯔꯃꯔꯒꯤ ꯂꯨꯆꯤꯡꯕꯁꯤꯡꯅ ꯐꯣꯡꯗꯣꯔꯛꯈꯤꯕꯅꯤ꯫ ꯗꯤꯜꯂꯤ ꯆꯠꯂꯣ ꯍꯥꯏꯕ ꯈꯣꯡꯖꯪꯗ ꯂꯧꯃꯤꯁꯤꯡꯅ ꯔꯥꯖꯁꯊꯥꯟ ꯁꯥꯍꯖꯥꯟꯄꯨꯔꯗꯒꯤ ꯖꯦꯄꯨꯔ ꯗꯤꯜꯂꯤ ꯍꯥꯏꯋꯦꯗ ꯉꯁꯤ ꯑꯌꯨꯛ ꯄꯨꯡ 11ꯗꯒꯤ ꯃꯁꯤꯡ ꯌꯥꯝꯕ ꯂꯧꯃꯤ 1000ꯔꯣꯝꯅ ꯗꯤꯜꯂꯤ ꯆꯠꯂꯣ ꯈꯣꯡꯖꯪ ꯆꯪꯁꯤꯟꯈ꯭ꯔꯦ꯫ ꯐꯥꯔꯃꯔ ꯌꯨꯅꯤꯌꯟꯒꯤ ꯂꯨꯆꯤꯡꯕꯁꯤꯡꯅ ꯑꯌꯨꯛ ꯄꯨꯡ 8ꯗꯒꯤ ꯅꯨꯡꯊꯤꯟ ꯄꯨꯡ 5 ꯐꯥꯎꯕ ꯗꯤꯁꯦꯝꯕꯔ 14ꯗ ꯑꯅꯧꯕ ꯑꯦꯒ꯭ꯔꯤꯀꯜꯆꯔ ꯂꯣ ꯑꯁꯤꯒꯤ ꯃꯥꯌꯣꯛꯇ ꯋꯥꯀꯠ ꯃꯤꯐꯝ ꯐꯝꯗꯨꯅ ꯄ꯭ꯔꯣꯇꯦꯁ ꯇꯧꯒꯅꯤ ꯍꯥꯏꯅꯁꯨ ꯐꯥꯔꯃꯔꯒꯤ ꯂꯨꯆꯤꯡꯕ ꯀꯥꯟꯋꯥꯜ ꯄ꯭ꯔꯤꯠ ꯁꯤꯡꯍ ꯄꯥꯅꯨꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯇꯣꯉꯥꯟ ꯇꯣꯉꯥꯟꯕ ꯂꯩꯕꯥꯛꯁꯤꯡ ꯑꯁꯤꯒꯤ ꯐꯥꯔꯃꯔꯁꯤꯡꯅ ꯃꯈꯣꯏ ꯃꯈꯣꯏꯒꯤ ꯂꯝꯕꯤꯗ ꯄ꯭ꯔꯣꯇꯦꯁ ꯇꯧꯕꯒꯤ ꯈꯣꯡꯖꯪꯁꯨ ꯆꯪꯁꯤꯟꯒꯅꯤ ꯍꯥꯏꯔꯤ꯫ ꯑꯗꯨꯒ ꯑꯇꯣꯞꯄ ꯄꯥꯎ ꯑꯃꯅ, ꯕꯣꯔꯗꯔ ꯂꯥꯟꯁꯤꯜꯂꯛꯇꯨꯅ ꯃꯣꯔꯦꯗ ꯄꯣꯠ ꯆꯩ ꯌꯣꯟꯕ ꯆꯪꯂꯛꯄ ꯃ꯭ꯌꯥꯟꯃꯥꯔ ꯃꯆꯥꯁꯤꯡ AR ꯑꯃꯁꯨꯡ ꯄꯨꯂꯤꯁꯅ ꯐꯥꯗꯅ ꯀꯨꯝꯍꯩ ꯌꯦꯡꯕꯒꯨꯝ ꯌꯦꯡꯗꯨꯅ ꯂꯩꯔꯦ꯫ ꯀꯣꯚꯤꯗ-19 ꯂꯥꯏꯆꯠꯅ ꯃꯔꯝ ꯑꯣꯏꯗꯨꯅ ꯁꯔꯀꯥꯔꯅ ꯆꯦꯛꯁꯤꯟ ꯊꯧꯔꯥꯡꯒꯤ ꯊꯕꯛ ꯂꯧꯈꯠꯄꯒꯤ ꯃꯅꯨꯡ ꯆꯟꯅ ꯏꯟꯗꯣ ꯃ꯭ꯌꯥꯟꯃꯥꯔ ꯕꯣꯔꯗꯔ ꯁꯤꯜ ꯇꯧꯗꯨꯅ ꯊꯝꯂꯤꯕ ꯑꯁꯤ ꯑꯔꯦꯝꯕ ꯇꯥꯕꯒ ꯆꯞ ꯃꯥꯟꯅꯔꯦ꯫ ꯕꯣꯔꯗꯔ ꯁꯤꯜ ꯇꯧꯔꯤꯉꯩ ꯆꯩꯔꯛ ꯑꯁꯤꯗ ꯃ꯭ꯌꯥꯟꯃꯥꯔ ꯃꯆꯥ ꯀꯌꯥꯅ ꯕꯣꯔꯗꯔ ꯂꯥꯟꯁꯤꯜꯂꯛꯇꯨꯅ ꯃꯣꯔꯦ ꯕꯣꯔꯗꯔ ꯇꯥꯎꯟꯗ ꯆꯪꯂꯛꯄꯗ ꯄꯨꯂꯤꯁ ꯑꯃꯁꯨꯡ ꯕꯣꯔꯗꯔ ꯉꯥꯛꯂꯤꯕ AR ꯄꯥꯔꯁꯣꯅꯦꯜꯁꯤꯡꯅ ꯑꯊꯤꯡꯕ ꯑꯃꯠꯇ ꯄꯤꯗꯅ ꯀꯨꯝꯍꯩ ꯌꯦꯡꯕꯒꯨꯝ ꯌꯦꯡꯗꯨꯅ ꯂꯩꯊꯣꯛꯂꯦ꯫ ꯀꯪꯂꯩꯄꯥꯛꯀꯤ ꯃꯩꯔꯥꯅ ꯐꯪꯕ ꯄꯥꯎꯒꯤ ꯃꯇꯨꯡ ꯏꯟꯅꯗꯤ, ꯏꯟꯗꯣ ꯃ꯭ꯌꯥꯟꯃꯥꯔ ꯕꯣꯔꯗꯔ ꯁꯤꯜ ꯇꯧꯗꯨꯅ ꯂꯩꯕꯥꯛ ꯑꯅꯤꯒꯤ ꯃꯔꯛꯇ ꯂꯂꯣꯟ ꯏꯇꯤꯛꯀꯤ ꯊꯕꯛ ꯆꯞ ꯂꯦꯞꯇꯨꯅ ꯂꯩꯔꯤꯉꯩ ꯆꯩꯔꯛ ꯑꯁꯤꯗ ꯃ꯭ꯌꯥꯟꯃꯥꯔ ꯃꯆꯥ ꯀꯌꯥꯅ ꯅꯨꯃꯤꯠ ꯈꯨꯗꯤꯡꯒꯤ ꯑꯌꯨꯛꯀꯤ ꯃꯇꯝꯗ ꯃꯣꯔꯦ ꯕꯣꯔꯗꯔ ꯇꯥꯎꯟꯗ ꯆꯪꯂꯛꯇꯨꯅ ꯄꯣꯠ-ꯆꯩ ꯌꯣꯟꯕꯒꯤ ꯊꯕꯛ ꯐꯣꯡꯅ ꯆꯠꯊꯔꯤ꯫ ꯄꯥꯎ ꯑꯁꯤꯅ ꯍꯥꯏ, ꯅꯨꯃꯤꯠ ꯈꯨꯗꯤꯡꯒꯤ ꯑꯣꯏꯅ ꯑꯌꯨꯛꯀꯤ ꯄꯨꯡ 7ꯇꯒꯤ ꯃ꯭ꯌꯥꯟꯃꯥꯔ ꯃꯆꯥ ꯅꯨꯄꯤ ꯑꯃꯗꯤ ꯅꯨꯄꯥ 20-30 ꯐꯥꯎꯕ, ꯄꯤꯛꯂꯤꯕ ꯑꯉꯥꯡ ꯐꯥꯎꯕ ꯌꯥꯎꯅ ꯕꯣꯔꯗꯔ ꯂꯥꯟꯁꯤꯜꯂꯛꯂꯒ ꯃꯣꯔꯦ ꯕꯣꯔꯗꯔ ꯇꯥꯎꯟꯗ ꯑꯆꯥ ꯑꯊꯛꯀꯤ ꯄꯣꯠꯂꯝꯁꯤꯡ ꯑꯃꯗꯤ ꯑꯇꯩ ꯄꯣꯠꯂꯝꯁꯤꯡ ꯌꯣꯟꯕꯒꯤ ꯊꯕꯛ ꯆꯠꯊꯔꯤ꯫ ꯃ꯭ꯌꯥꯟꯃꯥꯔ ꯀꯌꯥꯅ ꯃꯣꯔꯦ ꯕꯣꯔꯗꯔ ꯇꯥꯎꯟ ꯂꯥꯟꯅ ꯆꯪꯂꯛꯂꯤꯕ ꯑꯁꯤ ꯕꯣꯔꯗꯔ ꯉꯥꯛ ꯁꯦꯟꯕꯒꯤ ꯊꯕꯛ ꯇꯧꯔꯤꯕ ꯃꯣꯔꯦꯗ ꯂꯩꯔꯤꯕ 43ꯁꯨꯕ AR ꯄꯥꯔꯁꯣꯅꯦꯜꯁꯤꯡꯒꯤ ꯃꯃꯥꯡꯗꯅꯤ꯫ ꯑꯗꯨꯒ ꯃꯈꯣꯏꯅ ꯃꯣꯔꯦ ꯕꯣꯔꯗꯔ ꯇꯥꯎꯟ ꯌꯧꯔꯛꯇꯨꯅ ꯑꯆꯥ ꯑꯊꯛꯀꯤ ꯄꯣꯠꯂꯝꯁꯤꯡ ꯃꯣꯔꯦꯒꯤ ꯇꯣꯉꯥꯟ ꯇꯣꯉꯥꯟꯕ ꯃꯐꯝꯗ ꯐꯣꯡꯅ ꯌꯣꯜꯂꯤꯕ ꯑꯁꯤꯁꯨ ꯃꯣꯔꯦꯗ ꯂꯩꯔꯤꯕ ꯄꯨꯂꯤꯁꯀꯤ ꯃꯃꯥꯡꯃꯛꯇꯗꯅꯤ꯫ ꯕꯣꯔꯗꯔ ꯁꯤꯜ ꯇꯧꯔꯤꯉꯩꯗ ꯃꯇꯧ ꯀꯔꯝꯅ ꯕꯣꯔꯗꯔ ꯂꯥꯟꯁꯤꯜꯂꯛꯂꯤꯕꯅꯣ ꯍꯥꯏꯕꯒꯤ ꯋꯥꯍꯪ ꯑꯃꯠꯇꯁꯨ ꯍꯪꯅꯗꯅ ꯐꯣꯡꯅ ꯄꯣꯠꯆꯩ ꯌꯣꯟꯕꯒꯤ ꯊꯕꯛ ꯂꯦꯞꯇꯅ ꯆꯠꯊꯗꯨꯅ ꯂꯩꯔꯤ꯫ ꯑꯥꯏꯟꯒꯤ ꯃꯇꯨꯡ ꯏꯟꯅ ꯅꯤꯌꯣꯝ ꯀꯥꯏꯅ ꯕꯣꯔꯗꯔ ꯂꯥꯟꯁꯤꯜꯂꯛꯂꯤꯕ ꯃ꯭ꯌꯥꯟꯃꯥꯔ ꯃꯆꯥꯁꯤꯡꯕꯨ ꯐꯥꯗꯨꯅ ꯑꯥꯏꯟꯒꯤ ꯑꯣꯏꯕ ꯊꯕꯛ ꯂꯧꯈꯠꯄꯒꯤ ꯊꯕꯛꯁꯨ ꯃꯅꯤꯄꯨꯔ ꯄꯨꯂꯤꯁꯀꯤ ꯀꯥꯡꯕꯨꯅ ꯇꯧꯗꯅ ꯂꯩꯕꯗꯒꯤ ꯃ꯭ꯌꯥꯟꯃꯥꯔ ꯃꯆꯥꯁꯤꯡ ꯂꯦꯞꯇꯅ ꯆꯪꯂꯛꯄꯅꯤ ꯍꯥꯏꯔꯤ꯫ ꯄꯥꯎ ꯑꯁꯤꯅ ꯍꯥꯏ, ꯃꯣꯔꯦꯗ ꯂꯩꯔꯤꯕ ꯃꯅꯤꯄꯨꯔꯤ ꯃꯆꯥꯁꯤꯡꯗꯤ ꯕꯣꯔꯗꯔ ꯂꯥꯟꯁꯤꯟꯗꯨꯅ ꯃ꯭ꯌꯥꯟꯃꯥꯔ ꯆꯪꯂꯨꯕ ꯃꯇꯝꯗ ꯃ꯭ꯌꯥꯟꯃꯥꯔ ꯑꯥꯔꯃꯤ ꯑꯃꯁꯨꯡ ꯄꯨꯂꯤꯁꯅ ꯐꯥꯔꯕꯗꯤ ꯃꯇꯝ ꯁꯥꯡꯅ ꯃ꯭ꯌꯥꯟꯃꯥꯔꯒꯤ ꯖꯦꯜꯗ ꯊꯝꯕꯒꯤ ꯊꯕꯛ ꯆꯠꯊꯕꯗꯒꯤ ꯀꯤꯕꯗꯒꯤ ꯉꯁꯤ ꯐꯥꯎꯕ ꯕꯣꯔꯗꯔ ꯂꯥꯟꯁꯤꯟꯗꯨꯅ ꯃ꯭ꯌꯥꯟꯃꯥꯔꯗ ꯆꯪꯗꯦ꯫ ꯄꯥꯎ ꯑꯁꯤꯅ ꯍꯥꯏ, ꯌꯥꯝꯅ ꯀꯤꯅꯤꯡꯉꯥꯏ ꯑꯣꯏꯔꯤꯕꯗꯤ ꯃ꯭ꯌꯥꯟꯃꯥꯔꯗꯒꯤ ꯃꯤꯑꯣꯏꯁꯤꯡ ꯑꯁꯤꯅ ꯀꯣꯚꯤꯗ-19 ꯂꯥꯏꯆꯠ ꯑꯁꯤ ꯁꯟꯗꯣꯔꯛꯄ ꯌꯥꯕꯒꯤ ꯑꯣꯏꯊꯣꯛꯄ ꯂꯩ ꯍꯥꯏꯔꯤ꯫ ꯍꯧꯖꯤꯛ ꯃ꯭ꯌꯥꯟꯃꯥꯔꯒꯤ ꯇꯃꯨ ꯇꯥꯎꯟ ꯈꯛꯇꯗ ꯀꯣꯚꯤꯗ-19 ꯂꯥꯏꯆꯠꯅ ꯄꯣꯖꯤꯇꯤꯚ ꯑꯣꯏꯔꯕ ꯃꯤꯑꯣꯏ ꯀꯌꯥ ꯂꯩꯔꯤꯕꯅꯤ꯫ ꯃꯗꯨꯅ ꯃ꯭ꯌꯥꯟꯃꯥꯔ ꯃꯆꯥ ꯀꯌꯥꯅ ꯕꯣꯔꯗꯔ ꯂꯥꯟꯁꯤꯟꯗꯨꯅ ꯃꯣꯔꯦ ꯇꯥꯎꯟꯗ ꯌꯥꯝꯅ ꯀꯣꯝꯅ ꯆꯪꯂꯛꯄ ꯑꯁꯤꯅ ꯃꯈꯣꯏꯅ ꯌꯣꯜꯂꯤꯕ ꯄꯣꯠ-ꯆꯩ ꯂꯩꯕꯒꯤ ꯊꯕꯛ ꯇꯧꯔꯤꯕ ꯃꯅꯤꯄꯨꯔꯤ ꯃꯆꯥꯁꯤꯡꯒꯤ ꯃꯐꯝꯗ ꯀꯣꯚꯤꯗ-19 ꯂꯥꯏꯆꯠ ꯑꯁꯤ ꯁꯟꯗꯣꯔꯛꯄ ꯌꯥꯕꯒꯤ ꯑꯣꯏꯊꯣꯛꯄ ꯆꯥꯎꯅ ꯂꯩꯔꯦ꯫ ꯃꯔꯝ ꯑꯗꯨꯅ ꯅꯤꯌꯣꯝ ꯀꯥꯏꯅ ꯕꯣꯔꯗꯔ ꯂꯥꯟꯁꯤꯜꯂꯛꯇꯨꯅ ꯃꯣꯔꯦꯗ ꯄꯣꯠ-ꯆꯩ ꯌꯣꯜꯂꯤꯕꯁꯤꯡ ꯑꯁꯤ ꯈꯨꯗꯛꯇꯒꯤ ꯑꯥꯏꯟꯒꯤ ꯑꯣꯏꯕ ꯊꯕꯛ ꯄꯥꯏꯈꯠꯐꯝ ꯊꯣꯛꯏ ꯍꯥꯏꯅ ꯄꯥꯎ ꯑꯁꯤꯅ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫